ꯍꯦꯜꯂꯣ ꯒꯥꯏꯁ, ꯉꯁꯤꯅ ꯑꯃꯨꯛ ꯀꯩꯅꯣꯅꯦ, ꯂꯨꯍꯣꯡꯕ ꯅꯨꯃꯤꯠꯅꯦꯕꯀꯣ, ꯑꯗꯨꯒꯤꯅꯦ꯫ ꯑꯗꯣ ꯂꯨꯍꯣꯡꯕ ꯍꯧꯖꯤꯛ ꯀꯥꯞꯄ ꯆꯠꯇꯣꯔꯦ꯫ ꯉꯁꯤꯁꯦ ꯑꯩ ꯏꯊꯟ ꯆꯠꯇꯣꯏꯅꯦ, ꯍꯥꯏꯗꯤ ꯑꯇꯣꯞꯄ ꯀꯅꯥꯝ ꯑꯦꯛꯁꯦꯁ ꯌꯥꯎꯗ꯭ꯔꯦꯕꯀꯣ, ꯏꯊꯟ ꯆꯠꯇꯣꯏꯅꯦ꯫ ꯊꯕꯛ ꯍꯥꯏꯗꯤ ꯑꯦꯛꯖꯥꯝ ꯅꯨꯡ ꯂꯣꯏ ꯂꯩꯅꯈꯤꯕ ꯈꯣꯠꯅꯈꯤꯕꯗꯨꯅ ꯑꯩ ꯚꯤꯗꯤꯑꯣ ꯈꯛꯇꯅꯦꯕꯀꯣ ꯑꯩ ꯉꯁꯤ ꯀꯥꯞꯄ ꯆꯠꯇꯣꯏꯁꯦ, ꯐꯣꯇꯣ ꯌꯥꯎꯗꯦ꯫ ꯑꯗꯨꯗꯨꯅ ꯑꯩꯅ ꯚꯤꯗꯤꯑꯣ ꯄꯥꯏꯗꯣꯏꯅꯦ, ꯑꯗꯨꯒ ꯏꯃꯥꯟꯅꯕ ꯑꯃ ꯂꯩ, ꯃꯥꯅ ꯐꯣꯇꯣ ꯄꯥꯏꯗꯣꯏꯅꯦ꯫ ꯑꯗꯨꯒ ꯏꯕꯥꯅꯤ ꯄꯨꯟꯅ ꯀꯥꯞꯃꯤꯟꯅꯗꯣꯏꯅꯦꯕ꯫ ꯑꯗꯣ ꯍꯧꯖꯤꯛꯁꯦ ꯂꯣꯏꯁꯤꯟꯕ ꯂꯣꯏꯔꯦ, ꯄꯣꯠ ꯆꯩ ꯑꯌꯥꯝꯕ ꯂꯣꯏ ꯍꯥꯞꯆꯜꯂꯦ, ꯂꯥꯏꯠ ꯅꯨꯡꯀꯣ꯫ ꯑꯗꯨꯗꯨꯒ ꯏꯀ꯭ꯋꯤꯞꯃꯦꯟꯁꯤꯡꯗꯣ ꯑꯥꯗ ꯎꯠꯆꯔꯒꯦ꯫ ꯍꯥ? ꯑꯗꯣ ꯍꯧꯖꯤꯛꯁꯦ ꯆꯠꯂꯁꯤ꯫ ꯑꯗꯨꯗꯨꯒ ꯀꯃꯥꯏ ꯀꯃꯥꯏꯅ ꯁꯦꯠ ꯑꯞ ꯇꯧꯔꯝꯒꯦ ꯌꯦꯡꯉꯁꯤ꯫ ꯑꯗꯨꯗꯨꯒ ꯍꯥꯏꯗꯤ ꯏꯀ꯭ꯋꯤꯞꯃꯦꯟꯁꯤꯡꯗꯨꯗꯤ ꯑꯩ ꯑꯥꯗ ꯀꯩꯅꯣ ꯁ꯭ꯄꯣꯠ ꯃꯐꯝ ꯌꯧꯀꯥꯟꯗ ꯎꯠꯆꯔꯒꯦ꯫ ꯑꯗꯣ ꯍꯧꯖꯤꯛꯁꯦ ꯆꯠꯂꯁꯤ꯫ ꯍꯧꯖꯤꯛꯁꯦ ꯒꯥꯔꯤ ꯊꯧꯔ ꯆꯠꯂꯦ ꯏꯊꯟꯗ꯫ ꯍꯧꯖꯤꯛꯁꯦ ꯌꯧꯗꯤ ꯌꯧꯔꯦ, ꯑꯗꯨꯒ ꯆꯦꯡ ꯍꯩꯗꯨꯒꯩ ꯇꯧ ꯂꯩꯔꯝꯃꯦ꯫ ꯑꯩ ꯍꯦꯛ ꯒꯥꯔꯤ ꯈꯥꯝꯕꯒ ꯆꯞ ꯆꯥꯅ ꯆꯦꯡ ꯍꯩ ꯇꯧ ꯂꯩꯔꯝꯃꯦ꯫ ꯄꯣꯠ ꯆꯩ ꯂꯣꯏ ꯂꯣꯏꯁꯤꯜꯂꯝꯃꯦ꯫ ꯏꯃꯥꯟꯅꯕ ꯑꯃꯗꯣ ꯑꯄꯨ ꯀꯧꯋꯦꯕꯀꯣ, ꯃꯥ ꯂꯥꯛꯄ ꯉꯥꯏꯔꯤ꯫ ꯃꯥ ꯐꯣꯇꯣ ꯀꯥꯞꯀꯗꯕꯅꯤꯅꯀꯣ꯫ ꯑꯗꯨꯅꯦ, ꯑꯗꯣ ꯑꯩ ꯏꯀ꯭ꯋꯤꯞꯃꯦꯟ ꯀꯩ ꯎꯠꯆꯔꯛꯀꯦ꯫ ꯑꯩ ꯍꯥꯏꯔꯛꯀꯦꯅꯦ꯫ ꯃꯥ ꯆꯥꯛꯀꯧꯕꯒꯤ ꯁꯥꯜ ꯁꯥꯜꯂꯝꯃꯕꯅꯦ꯫ ꯑꯣ꯫ ꯑꯗꯨꯅ ꯁꯤ ꯍꯩꯔꯒꯅꯦ꯫ ꯅꯪ ꯏꯕꯨꯡꯉꯣ꯫ ꯑꯩꯒꯤ ꯂꯥꯏꯠ ꯂꯧꯁꯟꯒꯦ ꯇꯧꯕꯅꯤ, ꯁ꯭ꯇꯦꯟꯒ꯫ ꯒꯤꯝꯕꯜꯒ꯫ ꯍꯧꯖꯤꯛ ꯄꯣꯠ ꯆꯩ ꯂꯣꯏ ꯄꯨꯁꯜꯂꯦ꯫ ꯑꯗꯣ ꯑꯩ ꯄꯣꯠ ꯆꯩ ꯂꯣꯏ ꯎꯠꯂꯛꯑꯒꯦꯕꯀꯣ꯫ ꯀꯔꯝ ꯀꯔꯝꯕ ꯑꯩꯅ ꯌꯨꯁ ꯇꯧꯋꯦ, ꯀꯦꯃꯦꯔꯥ ꯀꯔꯝ ꯀꯔꯝꯕ ꯀꯥꯞꯀꯗꯒꯦ, ꯑꯗꯩ ꯂꯦꯟꯁ ꯀꯔꯝꯕ ꯁꯤꯖꯤꯟꯅꯒꯗꯒꯦ ꯍꯥꯏꯕꯗꯣ ꯑꯗꯨꯁꯨ ꯑꯩ ꯎꯠꯆꯔꯒꯦ꯫ ꯅꯨꯄꯥ ꯃꯌꯨꯝꯅ ꯅꯦꯛꯀꯗꯕꯅꯤ ꯀꯩꯅꯣ꯫ ꯅꯨꯄꯥ ꯃꯌꯨꯝꯅ ꯅꯦꯛꯄ꯭ꯔꯥ, ꯑꯗꯒꯤ ꯍꯥꯏꯕꯗꯤ ꯃꯣꯏ ꯃꯔꯤ ꯃꯇꯥ ꯃꯆꯤꯟ ꯃꯅꯥꯎ ꯅꯨꯄꯥ ꯃꯌꯨꯝꯅ ꯅꯦꯛꯑꯦ꯫ ꯑꯗꯨ ꯍꯥꯏꯒꯦ꯫ ꯂꯦꯟꯁꯅ 50 mm 1.4 ꯑꯃꯅꯦ, ꯑꯗꯒꯤ ꯍꯧꯖꯤꯛꯀꯤ 24-105ꯇꯨꯅꯦ, ꯑꯗꯨꯗꯨꯅꯦ ꯀꯥꯞꯇꯣꯏꯁꯦ꯫ ꯑꯩꯅ ꯁꯤꯟꯗꯣꯛꯄꯗꯤ ꯑꯃꯨꯛ ꯃꯁꯥ ꯑꯗꯨꯝ ꯁꯤꯟꯈ꯭ꯔꯦꯗ꯫ ꯅꯪꯅ ꯁꯤꯟꯗꯣꯛꯄ ꯅꯠꯇꯦ꯫ ꯌꯥꯅꯤ꯫ ꯀꯥꯔꯄꯦꯠ ꯑꯝꯇ ꯊꯥꯖꯟꯒꯦ꯫ ꯊꯥꯎ, ꯊꯥꯎ, ꯊꯥꯎ꯫ ꯃꯣꯏꯒꯤ ꯉꯁꯤ ꯄꯥꯔꯇꯤ ꯆꯠꯈꯤꯁꯅꯨꯀꯣ, ꯑꯗꯨꯒ ꯑꯩꯈꯣꯏ ꯀꯣꯟꯅ꯫ ꯍꯧꯖꯤꯛꯁꯦ ꯆꯦꯡ ꯍꯩꯈ꯭ꯔꯦ, ꯑꯗꯒꯤ ꯐꯝ ꯀꯣꯟꯈ꯭ꯔꯦ, ꯐꯝ ꯀꯣꯟꯕ ꯈꯣꯠꯄ ꯂꯣꯏꯔꯦ, ꯑꯗꯨꯒ ꯆꯟꯗꯣꯟ ꯂꯦꯡꯗꯨ ꯈꯛꯇ ꯉꯥꯏꯔꯦ꯫ ꯍꯧꯖꯤꯛꯁꯦ ꯐꯝ ꯀꯣꯟꯕ ꯈꯣꯠꯄ ꯂꯣꯏ ꯂꯩꯔꯦ, ꯀꯨꯟꯗꯣ ꯂꯦꯡꯗꯨꯗ ꯉꯥꯏꯔꯦ꯫ ꯄꯨꯡꯁꯦ ꯀꯌꯥ ꯇꯥꯔꯕꯅꯣ ꯈꯪꯗꯦ꯫ ꯄꯨꯡ 9 ꯆꯞ ꯆꯥꯅꯗꯤ ꯇꯥꯗꯦ, ꯃꯤꯅꯤꯠ 1 ꯋꯥꯠꯂꯦꯕꯀꯣ꯫ ꯀꯩꯅꯥ ꯉꯥꯏꯔꯦ, ꯀꯩꯅꯥꯁꯨ ꯊꯣꯛꯂꯛꯑꯗꯤ ꯌꯥꯝ ꯉꯟꯅ ꯀꯥꯞꯄꯒꯗꯤ ꯚꯤꯗꯤꯑꯣꯁꯨ ꯐꯖꯔꯅꯤ꯫ ꯑꯗꯣ ꯌꯥꯝ ꯉꯟꯅ ꯉꯟꯅ ꯆꯠꯄꯅꯁꯨ ꯐꯩꯀꯣ, ꯍꯥꯏꯗꯤ ꯇꯦꯟꯁꯟ ꯂꯩꯇꯅ ꯑꯩꯈꯣꯏꯗꯁꯨ ꯌꯥꯝ ꯅꯨꯡꯉꯥꯏꯅ ꯅꯝꯕ ꯐꯪꯉꯦꯕꯀꯣ꯫ ꯑꯩ ꯏꯃꯥꯟꯅꯕꯗꯨꯁꯨ ꯂꯥꯛꯑꯦ, ꯑꯗꯨ ꯎꯠꯂꯛꯀꯦ꯫ ꯃꯥꯁꯦ ꯊꯣꯛꯂꯛꯑꯦꯕꯀꯣ꯫ ꯃꯥꯁꯦ꯫ ꯃꯥꯅ ꯗꯦꯜꯂꯤꯗ ꯇꯝꯃꯛꯄꯅꯦ꯫ ꯑꯗꯨꯅꯦ ꯉꯁꯤ ꯚꯤꯗꯤꯑꯣꯁꯦ ꯃꯌꯥꯝ ꯃꯈꯥ ꯇꯥꯅ ꯁꯨꯝ ꯚꯤꯗꯤꯑꯣ ꯎꯠꯆꯔꯛꯀꯦ꯫ ꯂꯦꯡꯉꯔꯣꯏ, ꯂꯦꯡꯕ ꯌꯥꯗꯕꯩꯔꯣ? ꯑꯗꯨ ꯁꯤ ꯁꯣꯝ ꯈꯔ ꯊꯥꯁꯤ꯫ ꯑꯗꯣ ꯁꯣꯝꯒꯤꯁꯦ ꯑꯝꯇ ꯄꯥꯏꯕꯤꯌꯣ꯫ ꯑꯁꯣꯝꯒꯤꯁꯦ ꯑꯝꯇ ꯃꯈꯥꯗ ꯌꯥꯔꯣꯏ꯫ ꯑꯣ, ꯑꯩꯁꯦ ꯑꯃꯨꯛ ꯇꯦꯟ ꯍꯥꯎꯁꯤꯡ ꯇꯥꯕ꯫ ꯇꯥꯕ, ꯇꯥꯕ꯫ ꯑꯩꯈꯣꯏ ꯌꯥꯎꯔꯒ꯫ ꯂꯥꯏꯁꯤꯅꯦ? ꯍꯥꯎ? ꯂꯥꯛꯊꯣꯛꯄꯤꯔꯣ꯫ Okay, okay. ꯁꯤꯃꯗꯤ ꯃꯤ ꯅꯨꯡꯉꯥꯏꯕ ꯍꯥꯏꯒꯦꯁꯦ꯫ ꯅꯪ ꯁꯤꯠꯇ ꯊꯝꯃꯨ꯫ ꯍꯦꯃꯥ, ꯑꯌꯥꯝꯕ ꯑꯗꯨꯃꯥꯏꯅ ꯊꯥꯗꯒꯅꯨꯅꯦ꯫ ꯅꯪ ꯂꯥꯛꯏꯔꯣ? ꯑꯩꯒꯤꯁꯦ ꯒꯥꯔꯤ ꯐꯝ ꯇꯥ ꯀꯩꯅꯣ ꯐꯅꯤꯗ ꯇꯥꯡꯉꯤꯅꯣ꯫ ꯑꯗꯨꯃꯥꯏꯅ ꯇꯧ, ꯑꯗꯨꯃꯥꯏꯅ꯫ ꯈꯨꯠꯁꯤ ꯅꯪꯒꯤ ꯈꯨꯠꯇꯣ ꯁꯨꯃꯥꯏꯅ꯫ ꯁꯤꯁꯦ ꯀꯩꯅꯣ ꯍꯥꯏꯁꯦ, ꯁꯤ ꯇꯥꯍꯟꯕ ꯌꯥꯗꯦꯀꯣ, ꯐꯅꯦꯛꯇ꯫ ꯁꯨꯃꯥꯏꯅ ꯈꯨꯠ ꯑꯃꯗꯨꯅ ꯁꯨꯃꯥꯏꯅ ꯉꯥꯛꯑꯣ꯫ ꯑꯗꯨꯅꯦ ꯍꯥꯏꯁꯦ, ꯑꯗꯨꯃꯥꯏꯅ ꯉꯥꯛꯑꯣꯕ꯫ ꯑꯗꯨꯒ ꯅꯪ ꯁꯤꯗ ꯌꯦꯡꯉꯣ꯫ ꯉꯥꯏꯈꯣ, ꯃꯥ ꯂꯩ, ꯃꯥ ꯂꯩꯗꯨ ꯂꯣꯏꯔꯦ꯫ ꯃꯥ ꯊꯣꯛꯂꯛꯑꯀꯥꯟꯗ ꯀꯥꯞꯄꯣ꯫ ꯐꯅꯦꯛꯇ ꯇꯥꯍꯟꯒꯅꯨꯀꯣ꯫ ꯑꯗꯨꯃꯥꯏꯅ ꯊꯥꯡꯒꯠꯂꯣ꯫ ꯑꯗꯨꯗꯤ ꯀꯩꯗꯧꯅꯤ? ꯑꯩ ꯑꯃꯃꯨꯛ ꯆꯠꯇꯣꯏꯅꯦ ꯑꯩ꯫ ꯍꯥ, ꯑꯩ ꯉꯥꯏꯕ ꯌꯥꯗꯦ꯫ ꯈꯨꯔꯥꯏꯗ ꯑꯃꯨꯛ ꯆꯠꯇꯣꯏꯅꯤ ꯃꯅꯥꯎ ꯅꯨꯄꯥ꯫ ꯑꯩꯅ ꯉꯁꯥꯏ ꯀꯧꯕ ꯇꯥꯗꯕ ꯍꯥꯏꯗꯤ ꯑꯩꯅ ꯏꯕꯦꯝꯃ, ꯂꯝ ꯂꯝ ꯅꯥꯟꯊꯣꯛꯅꯅꯤ꯫ ꯐꯣꯟꯁꯨ ꯌꯥꯎꯗꯦ꯫ ꯒꯥꯔꯤꯗꯤ ꯆꯦꯛꯁꯤꯟꯒꯗꯕꯅꯤ꯫ ꯁꯤꯗꯒꯤ ꯑꯩꯅ ꯒꯥꯔꯤꯁꯨ ꯁꯤꯗ ꯊꯝꯃꯝꯃꯦꯕ, ꯍꯥꯟꯅ ꯂꯥꯛꯄꯒꯤꯗꯨꯗ ꯒꯥꯔꯤꯁꯨ ꯊꯝꯃꯝꯃꯦꯕ꯫ ꯆꯦꯕꯨ, ꯆꯦ ꯗꯥꯏꯅꯥ ꯂꯥꯛꯑꯒ ꯑꯣꯏꯅ ꯆꯠꯂꯁꯨ ꯆꯠꯂꯁꯦꯅ ꯍꯥꯏꯔꯛꯏꯕ꯫ ꯌꯥꯏ ꯍꯥꯏꯕ꯭ꯔꯣ? ꯌꯥꯏꯌꯦ꯫ ꯁꯦ, ꯁꯤ ꯌꯦꯡꯍꯜꯂꯧꯀꯣ꯫ ꯅꯪ ꯀꯩꯅꯣ, ꯃꯥꯕꯣꯛ, ꯑꯩꯈꯣꯏ ꯆꯥ ꯃꯅꯥ ꯂꯥꯛꯑꯦ꯫ ꯁꯤ ꯑꯃꯨꯛꯇꯪ ꯀꯧꯊꯣꯛꯎꯀꯣ꯫ ꯑꯩ ꯍꯥꯏꯒꯦ, ꯂꯦꯡꯕꯤꯌꯨ, ꯂꯦꯞꯄꯤꯔꯣ꯫ ꯋꯥꯔꯕꯣ ꯅꯪꯕꯣ? ꯋꯥꯅ ꯄꯥꯏ꯫ ꯅꯪ ꯉꯥꯁꯦ ꯑꯥꯗꯅ ꯉꯥꯁꯤꯅ ꯍꯧꯗꯣꯡꯗ ꯀꯠꯊꯣꯛꯑꯦꯗꯅ꯫ ꯂꯦꯝꯗꯤ ꯌꯥꯕ꯫ ꯅꯠꯇꯦ, ꯁꯤꯁꯨ ꯃꯤ ꯐꯝꯕ ꯌꯥꯗꯦ, ꯀꯩꯅꯣ ꯃꯥꯅꯤ꯫ ꯅꯪ ꯋꯥ ꯌꯥꯝ ꯉꯥꯡꯉꯤ, ꯇꯥꯏꯒꯔ ꯕꯤꯁꯀꯤꯠꯇꯣ꯫ ꯅꯪ ꯍꯧꯖꯤꯛ ꯆꯥꯏꯁꯦ? ꯑꯗ ꯁꯤꯅ ꯀꯦꯟꯗꯤ, ꯀꯦꯟꯗꯤ꯫ ꯆꯦꯅ ꯂꯩ ꯂꯧꯕꯩꯗꯣ꯫ ꯑꯗꯨꯗ, ꯁꯤꯗ ꯇꯛ ꯂꯥꯎꯅ ꯌꯦꯡꯉꯝꯃꯨꯀꯣ, ꯂꯩ ꯂꯧꯕꯩꯗꯣ ꯊꯝꯃꯣ ꯁꯤꯗ꯫ ꯑꯩ ꯉꯁꯥꯏꯒꯤ ꯅꯨꯄꯤ ꯑꯃꯁꯦ ꯀꯅꯥꯅꯣ ꯌꯦꯡꯉꯤꯗꯣ? ꯅꯪ ꯉꯁꯥꯏ ꯅꯨꯄꯤꯗꯣ꯫ ꯂꯩꯁꯥꯕꯤ ꯑꯃꯁꯦ ꯀꯅꯥꯅꯣ ꯌꯦꯡꯉꯤꯗꯣ? ꯑꯗꯨꯒꯗꯤ ꯀꯩꯗꯧꯅꯣ? ꯕꯣꯂꯦꯔꯣ ꯂꯩꯁꯥꯕꯤ, ꯂꯩꯁꯥꯕꯤ ꯐꯥꯏ ꯌꯦꯡꯉꯣ꯫ ꯌꯥꯝ ꯅꯝꯊꯒꯅꯨꯅꯦ, ꯆꯦꯅꯦ, ꯌꯥꯝ ꯅꯝꯊꯩ꯫ ꯉꯥꯔꯤ ꯂꯩꯔꯝꯗ꯭ꯔꯦ, ꯉꯥꯔꯤ ꯆꯠꯇ꯭ꯔꯦ꯫ ꯑꯩ ꯉꯥꯏꯕ ꯌꯥꯗꯦ꯫ ꯄꯣꯖꯤꯡ ꯇꯧꯕ ꯍꯩꯕꯁꯤꯅꯀꯣ, ꯍꯌꯦꯡ ꯚꯤꯗꯤꯑꯣ ꯑꯗꯨꯝ ꯐꯖꯩꯌꯦꯕ꯫ ꯑꯩ ꯍꯩꯕ꯭ꯔꯥ? ꯍꯩꯌꯦꯕ ꯌꯥꯝꯅ꯫ ꯑꯩ ꯊꯛꯇꯕꯅꯤꯅ ꯃꯣꯏꯗꯁꯨ ꯑꯩꯅ ꯏꯟꯇꯔꯦꯁ ꯄꯤꯗꯕ꯫ ꯑꯩ ꯊꯛꯇꯕꯅꯤꯅ ꯑꯩꯅ ꯃꯁꯤ꯫ ꯁꯤ ꯌꯥꯝꯅ ꯐꯠꯇꯕ ꯂꯩꯕ꯫ ꯑꯗꯩ ꯀꯩꯅꯥ ꯀꯦꯕ ꯂꯥꯛꯄꯗꯨꯁꯨ ꯑꯩꯅ ꯈꯔ ꯆꯩꯈ꯭ꯔꯦ, ꯊꯦꯡꯃꯟꯕꯒꯤ꯫ ꯆꯦꯡ ꯌꯥꯎꯕ꯭ꯔꯣ ꯁꯤꯕꯣ? ꯌꯥꯎꯔꯛꯑꯦ꯫ ꯀꯩꯅꯣꯅꯦ? ꯍꯧꯖꯤꯛ ꯀꯨꯟꯗꯣ ꯂꯦꯡꯕ ꯍꯧꯔꯦ, ꯀꯨꯟꯗꯣ ꯂꯦꯡꯕ ꯑꯍꯥꯟꯕ ꯍꯧꯈ꯭ꯔꯦ꯫ ꯀꯟꯅ ꯀꯥꯞꯄꯤꯔꯤ꯫ ꯌꯦꯡꯉꯣ꯫ ꯈꯤꯇꯪꯒ ꯂꯦꯡꯕ ꯌꯥꯅꯤ ꯂꯪꯗꯣ꯫ ꯃꯥꯃ, ꯅꯪ ꯀꯣꯛꯁꯦ ꯌꯥꯎꯗ꯭ꯔꯦ꯫ ꯀꯣꯟ ꯅꯝꯕꯤꯒꯦ꯫ ꯁꯤ ꯅꯣꯛꯐꯦꯠ ꯅꯣꯛꯐꯦꯠ ꯇꯧꯋꯣ꯫ ꯑꯦ, ꯅꯣꯛꯐꯦꯠ ꯇꯧꯔꯦ, ꯃꯉꯣꯟ ꯈꯨꯕꯥꯛ ꯀꯥꯏꯒꯦ ꯇꯧꯔꯤꯁꯤꯕꯣ꯫ ꯌꯥꯝ ꯅꯨꯡꯉꯥꯏꯅ ꯑꯩꯈꯣꯏꯒꯤ ꯀꯩꯅꯣ ꯇꯧꯕꯗꯣ꯫ ꯑꯁ, ꯀꯩꯅꯣ, ꯁꯤꯗꯤ ꯁꯨꯒꯠꯂꯒ ꯂꯩꯔꯝꯃꯦ ꯑꯩ ꯅꯪ꯫ ꯅꯪꯒꯤꯗꯣ ꯀꯨꯟꯗꯣ 10ꯃꯨꯛ ꯂꯩꯕ ꯌꯥꯒꯗ꯭ꯔꯥ? ꯌꯦꯡꯉꯒꯦ꯫ ꯌꯦꯡꯉꯨ꯫ ꯁꯥꯡꯕ ꯆꯞ ꯃꯥꯟꯅꯗꯣꯏꯅꯦ ꯑꯩꯅ꯫ ꯑꯩ ꯑꯁꯤꯁꯨ ꯂꯨꯍꯣꯡꯕ ꯂꯩꯔꯗꯤ ꯒꯥꯔꯤ ꯉꯥꯛ ꯉꯥꯏꯔꯦ ꯑꯗꯥꯏꯗ꯫ ꯂꯪ ꯅꯥꯟꯊꯣꯛꯍꯟꯕ ꯌꯥꯗꯦꯀꯣ꯫ ꯑꯩꯅ ꯌꯥꯝ ꯆꯦꯛꯁꯤꯜꯂꯤꯁꯦ ꯂꯪ ꯅꯥꯟꯊꯣꯛꯄ꯫ ꯂꯪ ꯅꯥꯟꯊꯣꯛꯄꯇꯪꯔꯣ ꯌꯥꯗ꯭ꯔꯤꯁꯦ? ꯅꯪꯒꯤ ꯂꯪꯗꯣ꯫ ꯑꯩ ꯍꯣꯏ, ꯃꯨꯟꯅ ꯇꯧꯍꯧꯔꯣ꯫ ꯂꯪ ꯅꯥꯟꯊꯣꯛꯍꯟꯒꯅꯨ, ꯃꯈꯥ ꯊꯥꯗꯒꯅꯨ꯫ ꯃꯈꯥ ꯊꯥꯗꯕꯕꯨꯗꯤ ꯀꯩꯁꯨ ꯀꯥꯏꯗꯦ꯫ ꯂꯪ ꯅꯥꯟꯊꯣꯛꯑꯗꯤ ꯅꯣꯏ ꯁꯦꯠꯅ ꯈꯥꯏꯅꯕ ꯍꯦꯛꯇ ꯂꯩꯍꯟꯅꯤꯡꯗ꯫ ꯑꯗꯨꯅꯅꯦ, ꯅꯪꯒꯤ ꯂꯪꯗꯣ ꯃꯆꯦꯠ ꯑꯃꯈꯛꯇꯪ ꯉꯥꯏꯔꯦ, ꯃꯨꯟꯅ ꯆꯦꯛꯁꯤꯜꯂꯣ꯫ ꯑꯗꯨ 10ꯃꯨꯛ ꯂꯦꯡꯕ ꯌꯥꯒꯗ꯭ꯔꯥ? ꯀꯟꯅ ꯄꯥꯏꯌꯨ, ꯈꯨꯁꯤ꯫ ꯅꯪꯗꯤ ꯍꯧꯖꯤꯛ ꯕ꯭ꯔꯦꯛꯐꯥꯁ ꯃꯆꯥ ꯑꯃ ꯆꯥꯁꯜꯂꯤ꯫ ꯑꯄꯨ ꯋꯥꯟꯊꯔꯒꯦ ꯇꯧꯔꯦ ꯑꯗꯨꯅ꯫ ꯑꯁꯤ ꯑꯩꯈꯣꯏꯒꯤ ꯃꯥꯃꯅꯤ ꯄꯣꯁꯥꯗꯣ꯫ ꯅꯃꯁꯇꯦ, ꯅꯃꯁꯇꯦ꯫ ꯁꯦ, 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 ꯁꯦ꯫ ꯑꯁꯤ ꯅꯣꯛꯐꯦꯠ ꯇꯧꯔꯣ꯫ ꯁꯦ, ꯁꯦ, ꯈꯨꯁꯤ, ꯈꯨꯁꯤ꯫ ꯏꯕꯦꯝ, ꯆꯤꯁ꯫ ꯆꯤꯡꯖꯜꯂꯣ, ꯆꯤꯡꯖꯜꯂꯣ꯫ ꯃꯥꯁꯤꯅ ꯅꯤꯀꯣꯟ, ꯚꯥꯏ, ꯅꯪ Z6ꯅꯤꯀꯣ ꯅꯪꯗꯣ? ꯂꯩ ꯆꯤꯡꯖꯜꯂꯣ, ꯂꯩ ꯆꯤꯡꯖꯜꯂꯣ꯫ ꯅꯤꯀꯣꯟ Z6ꯅꯦ꯫ ꯑꯗꯨꯒ ꯁꯣ ꯕꯣꯛꯁ ꯄꯥꯜꯂꯦ꯫ ꯁꯦ, ꯌꯦꯡꯈꯠꯂꯣ꯫ ꯇꯦꯂꯤꯐꯣꯟꯗ ꯄꯥꯟꯖꯔꯦ꯫ ꯍꯧꯖꯤꯛꯁꯦ ꯑꯃꯨꯛ ꯒꯤꯝꯕꯜ ꯄꯥꯟꯁꯤꯜꯂꯒ ꯀꯥꯞꯄ ꯑꯃꯨꯛ ꯍꯧꯔꯅꯤꯀꯣ꯫ ꯑꯗꯣ ꯃꯈꯥ ꯇꯥꯕ ꯚꯤꯗꯤꯑꯣ ꯑꯃꯨꯛ ꯍꯥꯞꯆꯔꯛꯀꯦ꯫ ꯑꯗꯨꯅꯦ, ꯑꯗꯨ ꯁꯥꯏꯗꯨꯁꯨ ꯁꯥꯏ ꯂꯣꯏ ꯌꯣꯝꯁꯤꯜꯂꯦ ꯁꯥꯏꯗꯨꯁꯨ꯫ ꯀꯩ ꯐꯥꯎꯕꯤꯒꯦ ꯇꯥꯃꯣ? ꯍꯥꯎꯕ꯭ꯔꯥ? ꯌꯥꯔꯦ, ꯂꯩꯌꯨ꯫ ꯅꯪ ꯂꯦꯡꯒꯅꯣ꯫ ꯅꯪ ꯂꯩ ꯄꯥꯏꯗꯣ ꯄꯥꯏ꯫ ꯇꯪꯈꯥꯏ ꯆꯟꯁꯜꯂꯦ, ꯂꯣꯏꯔꯦ, ꯂꯣꯏꯔꯒꯨꯝꯕꯅꯦ꯫ ꯂꯥꯁ ꯄꯣꯖꯤꯁꯟꯗ ꯉꯥꯏꯔꯦ꯫ ꯃꯈꯥ ꯇꯥꯕ ꯑꯃꯨꯛ ꯀꯥꯞꯊꯔꯁꯤ꯫ ꯊꯥꯏꯅꯒꯤꯗꯤꯔꯣ ꯀꯩꯅꯣ? ꯊꯥꯏꯅꯒꯤ꯫ ꯒꯣꯜ ꯑꯣꯏꯊꯣꯔꯛꯑꯦ, ꯈ꯭ꯋꯥꯡ ꯍꯥꯏ ꯒꯣꯜ ꯍꯥꯏ ꯒꯣꯜ꯫ ꯑꯧ꯫ ꯏꯗꯤꯇꯤꯡ ꯇꯧꯕꯗ ꯍꯥꯞꯄ ꯋꯥꯅꯤꯗ꯫ ꯊꯥꯏꯅ꯫ ꯏꯗꯤꯇꯤꯡ ꯇꯧꯕ ꯁꯦꯝꯕ ꯋꯥꯅꯤ꯫ ꯑꯧ꯫ ꯑꯩꯈꯣꯏ ꯃꯥꯕꯣꯛꯀꯤꯗ ꯇꯧꯋꯦꯕ꯫ ꯑꯁ, ꯑꯩ ꯅꯣꯛꯄꯁꯦ꯫ ꯉꯥꯏꯈꯣꯁꯦ꯫ ꯑꯗꯒꯤ ꯑꯩ ꯐ꯭ꯂꯥꯁ ꯂꯥꯏꯠ꯫ ꯃꯤꯡꯁꯦꯜ ꯃꯆꯦꯠ ꯃꯆꯦꯠ ꯇꯧꯔꯒ ꯃꯉꯥ ꯇꯔꯨꯛꯀ ꯊꯣꯛꯑ ꯂꯩꯕꯤꯗꯣ꯫ ꯑꯩ ꯈꯪꯉꯦ꯫ ꯑꯗꯒꯤ ꯀꯩ ꯍꯥꯏꯕ, ꯊꯥꯗꯒꯤ ꯌꯦꯡꯈꯠꯄ ꯁꯥꯔ ꯊꯥꯗꯨꯅ ꯀꯩ ꯑꯣꯏꯔꯝꯃꯤ? ꯃꯀꯣꯛꯇꯣ, ꯕꯥꯆꯧꯒꯤ ꯃꯀꯣꯛ꯫ ꯊꯣꯛꯑꯝꯕꯅꯦ꯫ ꯀꯩꯅꯥ ꯅꯥꯀꯟ ꯑꯃ ꯊꯝꯃꯅꯤ, ꯂꯣꯏꯁꯤꯜꯂꯛꯄꯗ, ꯑꯗꯒꯤ ꯕꯣꯔ ꯅꯥꯀꯟ ꯑꯃ ꯊꯣꯛꯍꯜꯂꯅꯤ꯫ ꯈꯣꯏꯗꯧ ꯌꯥꯝ ꯁꯥꯎꯍꯜꯂꯦꯕ ꯑꯗꯨꯃꯥꯏꯅ ꯑꯦꯗꯤꯇꯤꯡ ꯇꯧꯕꯁꯦ꯫ ꯃꯇꯝ ꯃꯇꯝꯒꯤꯅꯤꯗ꯫ ꯃꯇꯝ ꯃꯇꯝꯒꯤꯅꯦ, ꯑꯗꯨꯁꯨ ꯅꯨꯡꯉꯥꯏꯔꯝꯃꯤ꯫ ꯃꯇꯝ ꯃꯇꯝꯒꯤ ꯃꯤꯒꯤ ꯑꯑꯣꯟꯕꯅꯤ ꯀꯩꯅꯣ꯫ ꯆꯠꯅꯕꯤ ꯐꯖꯩ ꯇꯧꯅꯩ꯫ ꯃꯇꯝꯗꯨꯗ ꯂꯩꯔꯝꯃꯦ ꯑꯗꯣ꯫ ꯁꯦꯝꯕꯗ ꯊꯥꯏꯅ ꯑꯩꯈꯣꯏꯒꯤ ꯃꯇꯝꯗ ꯑꯦꯝꯕꯦꯁꯦꯗꯔ ꯀꯥꯔ ꯇꯧꯔꯝꯃꯤꯁꯦ ꯃꯈꯜ ꯃꯈꯜ ꯃꯤꯒꯤ ꯑꯑꯣꯟꯕꯅꯤ ꯀꯩꯅꯣ꯫ ꯑꯩꯁꯦ ꯖꯨꯒ ꯑꯅꯤ ꯍꯤꯡꯉꯕꯅꯦ, 2000 ꯃꯃꯥꯡꯒꯤꯒ ꯃꯇꯨꯡꯒꯤꯒ꯫ ꯖꯨꯒ ꯑꯅꯤ ꯍꯤꯡꯉꯕꯅꯦ꯫ ꯑꯩ ꯈꯜꯂꯤ ꯃꯥꯃꯒꯤ ꯑꯩꯗꯤ ꯅꯪꯒꯤ ꯑꯦꯠꯇꯣ ꯁꯝꯗꯣ꯫ ꯊꯥꯕꯜ ꯁꯤꯟꯕ ꯌꯥꯔꯝꯗ꯭ꯔꯦ꯫ ꯊꯥꯗꯅꯤꯡꯉꯦ ꯀꯕꯤꯇꯥ꯫ ꯆꯠꯈ꯭ꯔꯣ ꯍꯥꯏꯕ꯭ꯔꯣ? ꯁꯤꯗ ꯂꯩꯊꯣꯛꯄꯗꯣ꯫ ꯁꯥꯕꯅꯦ ꯉꯝꯗ꯭ꯔꯦ꯫ ꯑꯩ ꯀꯥꯞꯄ꯫ ꯑꯁꯤ ꯑꯃꯨꯛ ꯁꯦꯝꯃꯝꯃꯦ ꯌꯦꯡꯉꯣ꯫ ꯁꯦ, ꯌꯥꯔꯦ, ꯌꯥꯔꯦ, ꯌꯥꯔꯦ꯫ ꯑꯣꯀꯦ꯫ ꯈꯔ ꯂꯦꯡꯖꯔꯁꯅꯨ, ꯂꯦꯡꯕꯗ ꯀꯩꯁꯨ ꯀꯥꯏꯗꯦ꯫ ꯅꯪ ꯎꯪꯗꯧꯕ ꯂꯩꯕ꯭ꯔꯥ? ꯎꯪꯉꯔꯣꯏ꯫ ꯂꯤꯛꯁꯦ ꯐꯩꯗ꯭ꯔꯣ? ꯃꯈꯥ, ꯀꯩꯅꯣ, ꯃꯈꯥꯒꯤ ꯃꯊꯪ ꯃꯈꯥ ꯑꯆꯧꯕꯁꯦ, ꯑꯣꯏꯅ ꯑꯆꯧꯕꯁꯦ꯫ ꯁꯣꯟꯅꯔꯦ꯫ ꯁꯨꯃꯥꯏꯅ, ꯁꯨꯃꯥꯏꯅ ꯂꯩ꯫ ꯈꯤꯇꯪ꯫ ꯌꯥꯔꯦꯀꯣ? ꯃꯥꯏ ꯃꯀꯣꯛ ꯃꯌꯥꯒꯤ ꯀꯩꯅꯣ, ꯊꯣꯡꯅꯥꯎꯗꯣ꯫ ꯁꯝ ꯁꯨꯝ ꯁꯦꯝꯕꯤꯒꯦꯔꯥ ꯃꯇꯥꯏ ꯃꯇꯥꯏꯒꯤ? ꯊꯥꯗꯍꯜꯂꯣ ꯍꯥꯏꯔꯣ? ꯅꯠꯇꯦ, ꯍꯥꯏꯐꯦꯠ ꯁꯦꯝꯃꯝꯃꯣꯀꯣ꯫ ꯆꯥꯏꯍꯟꯒꯅꯨ, ꯃꯥꯒꯤ ꯀꯩꯅꯣ ꯃꯄꯥ ꯃꯄꯥ ꯁꯨꯃꯥꯏꯅ ꯂꯩꯍꯜꯂꯣ꯫ ꯌꯥꯔꯦ, ꯑꯗꯨ ꯌꯥꯔꯦ꯫ ꯅꯥꯀꯟ ꯍꯥꯏꯒꯠꯇꯕ, ꯌꯥꯔꯦ꯫ ꯑꯗꯨ ꯀꯥꯞꯄꯣ꯫ ꯌꯥꯔꯦꯀꯣ? ꯍꯧꯔꯁꯤꯀꯣ? ꯁꯤ꯫ ꯁꯨꯃꯥꯏꯅ ꯑꯃꯨꯛ ꯄꯥꯏꯔꯣ꯫ ꯁꯤ꯫ One, two, three ꯀꯣ꯫ One, two, three. ꯑꯗꯨꯒ ꯍꯥꯏꯐꯦꯠ ꯃꯥꯏ ꯃꯈꯥꯗ ꯑꯃ ꯌꯦꯡꯉꯣ꯫ ꯍꯥꯡꯗꯣ, ꯍꯥꯡꯗꯣ, ꯅꯪ ꯍꯥꯡꯗꯣ꯫ ꯀꯩꯅꯣ ꯑꯩꯉꯣꯟꯗ ꯀꯩꯅꯣ ꯇꯧꯔꯤꯁꯦ? ꯃꯣꯏꯅꯤꯁꯨ ꯍꯧꯒꯠꯂꯒ ꯑꯗꯨꯝ ꯅꯪ ꯂꯣꯏꯔꯕ? ꯅꯪ ꯍꯥꯟꯅ ꯀꯥꯞꯄꯣ꯫ ꯇꯥꯃꯣ ꯍꯩꯅꯤ, ꯇꯥꯃꯣ ꯅꯝꯃꯤ ꯇꯥꯃꯣ꯫ ꯁꯥꯖꯤꯜꯂꯗꯅ꯫ ꯑꯅꯩꯕꯗ꯫ ꯁꯤꯗ ꯄꯨꯁꯤꯟꯕꯤꯔꯛꯑꯣ꯫ ꯁꯤꯗ ꯑꯗꯨꯝ ꯊꯝꯃꯨꯗ꯭ꯔꯣ? ꯑꯥꯗ꯫ ꯑꯩ ꯑꯁꯤꯗꯩ ꯄꯨꯗꯣꯏꯅꯦ꯫ ꯑꯗꯩ ꯀ꯭ꯋꯥꯁꯨ ꯌꯥꯎꯔꯝꯒꯅꯤ꯫ ꯌꯦꯁ, ꯑꯩ ꯈꯪꯉꯦꯕ꯫ ꯁꯤꯒꯨꯝꯕꯩꯗꯁꯨ ꯑꯦꯛꯁꯄꯥꯔꯠꯅꯦ꯫ ꯀ꯭ꯋꯥꯗꯨꯒ ꯑꯗꯨꯒ ꯊꯝꯕꯤꯔꯝꯃꯣ ꯌꯥꯔꯦ꯫ ꯁꯤ ꯀꯣꯔꯅꯔꯒꯤꯁꯨ ꯑꯗꯨꯝ ꯊꯝꯕꯤꯌꯨ ꯌꯥꯅꯤ꯫ ꯅꯪꯅ ꯀꯩꯅꯣꯗ ꯌꯦꯡꯕꯗꯣ, ꯀꯦꯊ꯭ꯔꯤꯟꯗ ꯌꯦꯡꯕꯒꯤ ꯇꯥꯏꯞꯇ꯫ ꯄꯨꯕ ꯉꯝꯕ ꯁꯣꯔ ꯑꯃꯨꯛꯇ ꯍꯣꯟꯊꯔꯒ ꯂꯣꯏꯁꯤꯜꯂꯝꯃꯣ꯫ ꯌꯦꯁ! ꯑꯗꯨꯅꯦ꯫ ꯑꯗꯩ ꯀꯩꯅꯣꯗ, ꯑꯗꯩ ꯊꯣꯟꯗ꯭ꯔꯤꯕ ꯐꯣꯇꯣꯗ ꯃꯅꯤꯡ ꯃꯅꯤꯡ ꯀꯥꯈꯠꯂꯒ꯫ ꯀꯦꯊ꯭ꯔꯤꯟꯗ ꯌꯦꯡꯕꯒꯤ ꯇꯥꯏꯞꯇ꯫ ꯑꯗꯣ ꯃꯅꯤꯡꯗ ꯋꯥꯟ, ꯇꯨ, ꯅꯥꯔꯛ ꯃꯤꯗꯣ ꯀꯩꯅꯣ ꯇꯧꯊꯣꯛꯑꯒ꯫ ꯅꯥꯔꯥꯌꯟ, ꯅꯥꯔꯥꯌꯟ ꯑꯅ ꯃꯅꯤꯡꯗ꯫ ꯌꯥꯏ꯫ ꯑꯗꯨ ꯑꯣꯏꯔꯗꯤ ꯘꯇꯣꯠꯀꯆ ꯃꯥ ꯁꯣꯛꯄ꯭ꯔꯥ? ꯍꯧꯗꯦꯗ, ꯍꯧꯗꯦꯗ꯫ ꯍꯧꯗꯦꯗ ꯑꯩꯗꯤ꯫ ꯑꯁꯤꯗꯤ, ꯈꯤꯇꯪ ꯇꯤꯡꯈꯠꯂꯣ꯫ ꯄꯥꯏꯕ ꯌꯥꯔꯣꯏ꯫ ꯈꯤꯇꯪ ꯇꯤꯡꯈꯠꯂꯣ꯫ ꯑꯁꯤꯗꯤ ꯕꯤꯒ ꯒꯟ꯫ ꯂꯩꯔꯤꯕꯣ? ꯁꯨꯃꯥꯏꯅ ꯇꯧꯔꯁꯦ꯫ ꯂꯣꯏꯅꯤꯅꯦ, ꯑꯁ, ꯑꯩ ꯉꯁꯥꯏ ꯂꯣꯏꯅꯤ꯫ ꯅꯥꯀꯟꯗ, ꯁꯣꯝꯗ, ꯑꯁꯣꯝꯗ, ꯑꯁꯣꯝꯗ, ꯑꯁꯣꯝꯗ꯫ ꯑꯗꯨꯒ ꯁꯣꯝꯗ ꯌꯦꯡꯉꯛꯀꯗꯧꯕꯀꯣ꯫ ꯈꯤꯇꯪ ꯈꯨꯠꯇꯣ ꯈꯤꯇꯪ ꯍꯥꯡꯗꯣꯛꯑꯣ꯫ ꯑꯗꯣ ꯁꯨꯃꯥꯏꯅ ꯇꯧꯔ ꯍꯥꯏꯐꯦꯠ ꯂꯩꯗꯨꯁꯨ ꯂꯩꯔꯦ ꯑꯗꯨ ꯀꯥꯏ ꯍꯥꯏꯕꯒꯤ ꯃꯑꯣꯡꯗꯀꯣ꯫ ꯐꯤꯁꯦ ꯃꯌꯥꯏꯗ ꯐꯤꯗ ꯂꯥꯛꯑꯣ꯫ ꯐꯤꯗꯣ ꯃꯌꯥꯏꯗ ꯂꯥꯛꯑꯣ꯫ ꯅꯠꯇꯦ꯫ ꯌꯥꯔꯦꯅꯦ꯫ ꯗꯣ ꯂꯦꯡꯕ ꯂꯣꯏꯈ꯭ꯔꯦ꯫ ꯍꯧꯖꯤꯛꯁꯦ ꯑꯗꯨꯗꯨꯒ ꯐꯣꯇꯣꯁꯨꯠ ꯇꯧꯔꯤ ꯑꯄꯨꯒꯤ꯫ ꯌꯥꯝ ꯍꯩꯇ꯭ꯔꯣ? ꯌꯥꯏ, ꯌꯥꯏ꯫ ꯌꯥꯔꯦ, ꯌꯥꯔꯦ꯫ Finish, finish. ꯑꯣꯏ! ꯍꯩꯃꯥ, ꯅꯪ ꯄꯣꯁ ꯇꯧꯗ꯭ꯔꯕꯣ? ꯑꯌꯥ, ꯌꯦꯡꯉꯤ ꯀꯥꯏ꯫ ꯌꯥꯝ ꯍꯩꯕꯅꯦ꯫ ꯑꯗꯣꯝꯗ, ꯁꯣꯝꯗ꯫ ꯌꯥꯝ ꯍꯩꯕꯅꯦ꯫ ꯐꯖꯕ, ꯐꯖꯕ꯫ ꯅꯝꯃꯝꯃꯣ꯫ ꯃꯤ ꯇꯥꯔꯦ, ꯍꯣꯔꯦꯟ ꯂꯩ ꯄꯔꯦꯡ ꯁꯨꯃꯥꯏꯅ ꯇꯧꯕꯗꯣ꯫ ꯇ꯭ꯔꯤꯡ ꯇ꯭ꯔꯤꯡ ꯃꯩꯈꯨ ꯀꯥ ꯂꯥꯛꯄꯗ ꯊꯣꯛꯍꯟꯒꯦ꯫ ꯅꯨꯡꯁꯤꯠꯅ ꯍꯨꯝꯕꯗꯨꯁꯨ ꯄꯣꯁ ꯇꯥꯔꯦ꯫ ꯆꯠꯁꯤ꯫ ꯄꯣꯊꯥ, ꯄꯣꯊꯥꯔꯣ, ꯍꯨꯃꯥꯡ ꯀꯥꯡꯍꯟꯒꯅꯨ꯫ ꯐꯦꯟ ꯊꯥꯔ ꯉꯥꯏꯍꯥꯛ ꯐꯝꯃ ꯄꯣꯊꯥꯔꯣ꯫ ꯍꯣꯔꯦꯟ ꯅꯩꯕꯅꯦ꯫ ꯈꯔ ꯇꯧꯔ ꯐꯝꯒꯗꯧꯅꯤꯀꯣ꯫ ꯂꯣꯏꯔꯗꯤ ꯅꯪꯒꯤ ꯐꯤꯗꯨ ꯉꯥꯛꯇꯪ ꯂꯧꯊꯣꯛ꯫ ꯅꯪ ꯂꯥꯏꯠꯁꯦ ꯀꯃꯥꯏꯅ ꯇꯧꯕ? ꯂꯥꯏꯠ ꯊꯝꯃꯁꯦ꯫ ꯍꯧꯖꯤꯛꯁꯦ ꯆꯥꯛ ꯆꯥꯕ ꯈꯣꯠꯄ ꯅꯝꯕ ꯂꯣꯏꯔꯦ꯫ ꯂꯥꯏꯠꯁꯤꯗꯤ ꯋꯥꯡꯉꯦꯍꯦ꯫ ꯆꯥꯛ ꯆꯥꯕ ꯅꯝꯕ ꯈꯣꯠꯄ ꯂꯣꯏꯔꯒ ꯌꯨꯝ ꯍꯥꯏꯗꯣꯛꯀꯦ ꯇꯧꯔꯦ꯫ ꯑꯩꯈꯣꯏꯁꯨ ꯂꯣꯏꯁꯤꯟꯕ ꯍꯥꯏꯕ ꯑꯃ ꯂꯩꯕꯅꯤꯅ꯫ ꯑꯗꯥꯏ ꯊꯝꯃꯣ ꯌꯥꯔꯦ꯫ ꯍꯣꯔꯦꯟ ꯃꯣꯏ ꯑꯁꯣꯝꯗ ꯑꯃꯨꯛ ꯀꯦ ꯂꯩꯔꯝꯃꯗꯤ ꯅꯪ ꯇꯣꯛꯀꯅꯤ꯫ ꯄꯨꯈ꯭ꯔꯁꯦ ꯍꯥꯏꯔꯣ? ꯊꯝꯃꯝꯃꯣ ꯌꯥꯔꯦ꯫ ꯀꯥꯏ ꯊꯝꯃꯝꯃꯣ? ꯁꯤꯗ ꯊꯝꯃꯝꯃꯣ ꯌꯥꯔꯦ꯫ ꯉꯥꯏꯔꯝꯃꯒꯦꯀꯣ꯫ ꯑꯩ ꯒꯥꯔꯤ ꯁꯣꯝ ꯌꯥꯎꯕ ꯖꯥꯠꯂꯥ? ꯌꯥꯎꯔꯦ꯫ ꯅꯪ ꯒꯥꯔꯤ ꯍꯥꯏꯗꯣꯛꯈ꯭ꯔꯣ꯫ ꯅꯪ ꯆꯠꯈ꯭ꯔꯦ꯫ ꯌꯥꯔꯦ, ꯌꯥꯔꯦ꯫ ꯌꯨꯇꯨꯕꯀꯤ ꯚꯤꯗꯤꯑꯣ ꯑꯗꯨꯝ ꯅꯨꯡꯉꯥꯏꯇꯕꯅꯤꯗ꯫ ꯍꯧꯖꯤꯛ ꯑꯩꯒꯤ ꯒꯥꯔꯤ ꯐꯖꯔꯦ꯫ ꯑꯃꯨꯛ ꯍꯥꯡꯉꯤꯗ꯫ ꯍꯧꯖꯤꯛ ꯌꯨꯝ ꯍꯥꯏꯗꯣꯛꯑꯁꯤ, ꯑꯗꯨꯗꯨꯒ ꯂꯣꯏꯁꯤꯜꯂꯨꯔꯒ ꯑꯃꯨꯛ ꯂꯥꯛꯀꯗꯣꯏꯅꯦ꯫ ꯌꯥꯝ ꯁꯥꯔꯦ꯫ ꯑꯗꯨ ꯃꯌꯥꯝ ꯆꯠꯄ ꯈꯣꯠꯄꯒꯤ ꯚ꯭ꯌꯨ ꯍꯥꯞꯄꯛꯄ ꯌꯥꯕ꯭ꯔꯥ ꯌꯦꯡꯒꯦ꯫ ꯑꯩ ꯏꯊꯟꯇ ꯊꯧꯕꯅꯤꯅ ꯒꯥꯔꯤ ꯅꯝꯕꯗꯤ ꯅꯨꯡꯉꯥꯏꯗꯧ ꯃꯥꯟꯗꯦ, ꯑꯗꯣ ꯌꯦꯡꯉꯁꯤ꯫ ꯇ꯭ꯔꯥꯐꯤꯛ ꯖꯥꯝ ꯐꯖꯅ ꯊꯣꯛꯑꯝꯃꯦ ꯁꯤꯗꯤ꯫ ꯑꯣ, ꯌꯥꯔꯦ, ꯊꯥꯔꯣ꯫ ꯁꯤꯅꯤ꯫ ꯁꯨꯃꯥꯏꯅ ꯉꯟꯅ ꯂꯣꯏꯕꯁꯤꯅꯅꯦ ꯑꯩꯈꯣꯏꯁꯨ ꯌꯥꯝ ꯀꯣꯝꯃꯦꯕꯀꯣ꯫ ꯑꯗꯨꯗꯨꯒ ꯀꯩ ꯍꯥꯏꯇꯥꯔꯦ, ꯌꯥꯝꯅ ꯊꯦꯡꯅ ꯊꯥꯗꯣꯔꯛꯄꯁꯦ, ꯍꯥꯏꯗꯤ ꯌꯥꯝ ꯊꯦꯡꯅꯒ ꯆꯥꯛ ꯆꯥꯕ ꯈꯣꯠꯄ ꯇꯧꯕꯁꯦ, ꯄꯨꯡ 1ꯗ ꯆꯥꯛ ꯆꯥꯕꯒ ꯇꯧꯕ ꯌꯥꯎꯋꯦꯕꯀꯣ꯫ ꯑꯗꯨꯒꯨꯝꯕꯁꯦ ꯌꯥꯝ ꯋꯥꯏꯑꯦꯕ ꯑꯩꯈꯣꯏꯗ, ꯍꯥꯏꯗꯤ ꯕꯣꯔ ꯖꯇ꯭ꯔꯥ ꯄꯨꯡ 1:30ꯗꯒ ꯄꯤꯁꯜꯂꯛꯄ ꯌꯥꯎꯋꯦ, ꯄꯨꯡ 2ꯗꯒ ꯄꯤꯁꯜꯂꯛꯄ ꯌꯥꯎꯋꯦꯕ꯫ ꯑꯗꯨꯒꯨꯝꯕꯁꯦ ꯌꯥꯝ ꯊꯤꯅ ꯋꯥꯏ꯫ ꯑꯗꯨꯒ ꯁꯤ ꯁꯨꯃꯥꯏꯅ ꯉꯟꯅ ꯊꯥꯗꯣꯛꯄꯤꯔꯛꯄꯁꯦ, ꯁꯤꯗꯤ ꯌꯥꯝ ꯊꯤꯅ ꯅꯨꯡꯉꯥꯏ ꯍꯥꯏꯇꯥꯔꯦ꯫ ꯑꯗꯨꯝ ꯁꯨꯃꯥꯏꯅ ꯉꯟꯅ ꯍꯜꯂꯛꯑꯗꯤ ꯑꯩꯈꯣꯏꯗꯁꯨ ꯈꯤꯇꯪ ꯔꯦꯁ ꯇꯧꯕꯩ ꯃꯇꯝꯁꯨ ꯂꯩꯗꯅ꯫ ꯑꯗꯒꯤ ꯀꯅꯥ ꯀꯨꯟꯗꯣ ꯂꯦꯡꯕ, ꯁꯦꯡꯅ ꯍꯥꯏꯔꯕꯗ ꯀꯨꯟꯗꯣ ꯂꯦꯡꯕ ꯐꯖꯔꯒꯗꯤ ꯑꯩꯈꯣꯏꯁꯨ ꯁꯝꯅꯤꯡꯕ ꯈꯣꯠꯅꯤꯡꯕ ꯃꯌꯥꯝ ꯌꯥꯎꯋꯦꯕ꯫ ꯑꯗꯨꯒꯨꯝꯕꯗꯨꯁꯨ ꯑꯩꯈꯣꯏꯗ ꯇꯦꯟꯁꯟ ꯂꯩꯇ꯭ꯔꯦꯗꯅ꯫ ꯑꯗꯨꯅꯤ꯫ ꯍꯧꯖꯤꯛꯁꯦ ꯄꯣꯠ ꯆꯩꯁꯤꯡꯁꯦ ꯍꯥꯞꯆꯤꯟꯕ ꯂꯣꯏꯔꯦ꯫ ꯀꯣꯄꯤ ꯇꯧꯁꯜꯂꯝꯃꯦ ꯍꯥꯟꯅꯒꯤ ꯐꯨꯇꯦꯖꯇꯣ꯫ ꯑꯗꯨꯗꯨꯒ ꯍꯥꯏꯗꯣꯛꯑꯅꯤ꯫ ꯕꯕꯥꯅ ꯗ꯭ꯔꯣꯞ ꯇꯧꯍꯜꯂꯒꯦ꯫ ꯍꯣꯔꯦꯟ ꯒꯥꯔꯤ ꯑꯆꯧꯕ ꯊꯧꯕꯁꯦ ꯑꯩꯅ ꯊꯧ ꯂꯩꯔꯗꯤ ꯌꯥꯔꯣꯏꯕꯀꯣ꯫ ꯑꯗꯨꯗꯨꯅꯅꯦ꯫ ꯑꯗꯣ ꯍꯧꯖꯤꯛꯁꯦ ꯆꯠꯄ ꯈꯣꯠꯄꯒꯤ ꯚꯤꯗꯤꯑꯣꯁꯨ ꯍꯥꯞꯆꯔꯛꯀꯦ꯫ ꯍꯧꯖꯤꯛꯁꯦ ꯕꯕꯥꯅ ꯆꯠꯃꯤꯟꯅꯔꯦ꯫ ꯕꯕꯥꯅ ꯗ꯭ꯔꯣꯟ ꯃꯇꯦꯛ ꯑꯃ ꯄꯥꯏꯔꯝꯃꯒꯦꯅ ꯍꯥꯏꯔꯦ꯫ ꯍꯥꯏꯗꯤ ꯑꯩꯒꯤ ꯚꯤꯗꯤꯑꯣꯁꯦ ꯑꯌꯥꯝꯕꯅ ꯚꯤꯗꯤꯑꯣ ꯐꯖꯗꯕ ꯌꯥꯗꯦ꯫ ꯑꯩꯒꯤ ꯀꯥꯞꯄ ꯋꯦꯗꯤꯡꯁꯦ ꯑꯌꯥꯝꯕ ꯄꯣꯠꯁꯦ ꯂꯣꯏꯅ ꯍꯥꯏꯗꯤ ꯄꯔꯐꯦꯛ ꯑꯣꯏꯕ ꯄꯥꯝꯖꯩ ꯏꯁꯥꯒꯤ ꯑꯣꯏꯅꯀꯣ꯫ ꯑꯗꯨꯅ ꯀ꯭ꯂꯥꯏꯟꯅꯕꯨꯗꯤ ꯗ꯭ꯔꯣꯟꯁꯦ ꯍꯥꯏꯕ ꯅꯠꯇꯦ, ꯕꯠ ꯑꯗꯨ ꯕꯕꯥꯅ ꯗ꯭ꯔꯣꯟ ꯃꯇꯦꯛ ꯑꯃ ꯍꯥꯞꯄꯝꯃꯒꯦ, ꯕꯕꯥ ꯊꯕꯛ ꯑꯇꯣꯞꯄ ꯃꯩ ꯑꯃ ꯍꯥꯏꯔꯛꯇꯣꯏꯅꯦꯕꯀꯣ꯫ ꯑꯗꯨꯗꯨꯅꯅꯦ꯫ ꯑꯗꯣ ꯀꯥꯞꯄꯗꯤ ꯉꯁꯤꯁꯦ ꯏꯊꯟꯗꯅꯦ꯫ ꯑꯄꯨ ꯉꯁꯥꯏ ꯏꯃꯥꯟꯅꯕ ꯑꯗꯨ ꯏꯕꯥꯅꯤ ꯈꯛꯇꯅꯦꯕ꯫ ꯑꯇꯣꯞꯄ ꯗꯥ ꯕꯤꯖꯨꯁꯤꯗꯤ ꯑꯇꯣꯞꯄ ꯑꯣꯏꯅ ꯆꯠꯈꯤꯑꯕꯀꯣ, ꯃꯥꯅ ꯊꯥꯡꯃꯩꯕꯟꯗ ꯇꯥꯕ, ꯑꯩꯈꯣꯏꯅ ꯁꯤꯗ ꯇꯥꯕꯅꯦꯕ꯫ ꯑꯗꯨꯗꯨꯅꯦ꯫ ꯑꯗꯣ ꯆꯠꯄ ꯈꯣꯠꯄꯒꯤ ꯚꯤꯗꯤꯑꯣ ꯍꯥꯞꯄꯛꯀꯦ꯫ ꯑꯗꯣ ꯃꯔꯛ ꯃꯔꯛꯇ ꯍꯣꯔꯦꯟ ꯕ꯭ꯂꯣꯒꯤꯡ ꯇꯧꯔꯛꯄꯁꯦ ꯑꯩ ꯏꯁꯥꯗꯤ ꯄꯥꯛꯅ ꯌꯥꯎꯔꯛꯇꯧ ꯃꯥꯟꯗꯦ, ꯍꯥꯏꯗꯤ ꯃꯌꯥꯝ ꯇꯧꯕ ꯈꯣꯠꯄ ꯂꯥꯡ ꯈꯣꯠꯂꯦ ꯑꯗꯨꯝ ꯑꯩꯅ ꯁꯨꯝ ꯅꯝꯃꯛꯀꯅꯦꯕ, ꯏꯊꯟꯗ ꯑꯣꯏꯕꯅꯤꯅ ꯂꯣꯏ ꯐꯨꯜꯗꯤ ꯀꯣꯚꯔꯦꯖ ꯇꯧꯕ ꯉꯝꯗꯧ ꯃꯥꯟꯗꯦ꯫ ꯑꯗꯣ ꯃꯌꯥꯝ ꯌꯦꯡꯃꯤꯟꯅꯁꯤ꯫ ꯀꯩꯅꯥ ꯕꯣꯔ ꯃꯌꯨꯝꯁꯨ ꯈꯪꯗꯦꯕ ꯉꯁꯤꯁꯦꯀꯣ꯫ ꯑꯗꯨꯗꯨꯅ ꯀꯣꯛ ꯉꯥꯎꯔꯤꯁꯦ ꯊꯤꯗꯣꯏꯁꯦ꯫ ꯃꯣꯏꯅ ꯍꯥꯏꯔꯛꯄꯗ ꯑꯍꯥꯟꯕꯗ ꯑꯃꯨꯛ ꯁꯤꯡꯖꯃꯩꯅꯦ, ꯑꯗꯩ ꯑꯗꯨꯅꯦ ꯑꯃꯨꯛ ꯍꯥꯏꯔꯦ꯫ ꯑꯗꯣ ꯍꯧꯖꯤꯛꯅ ꯑꯃꯨꯛ ꯍꯥꯎꯕꯝ ꯃꯔꯛꯅꯦ ꯍꯥꯏꯔꯛꯄꯅꯦ꯫ ꯑꯗꯨꯅ ꯀꯣꯛ ꯉꯥꯎꯔꯤ ꯖꯒꯥꯁꯦ꯫ ꯐꯣꯟ ꯄꯥꯏꯗꯦꯅ ꯇꯥꯔꯕꯁꯦ꯫ ꯒꯥꯔꯤ ꯊꯧꯔꯛꯄ ꯃꯥꯜꯂꯦ ꯃꯥꯏꯁꯨ꯫ ꯈꯪꯗꯦ, ꯆꯠꯂꯒ ꯌꯦꯡꯉꯁꯤ꯫ ꯁꯤ ꯇꯥꯔꯝꯒꯅꯤ꯫ ꯁꯤ ꯇꯥꯏ꯫ ꯁꯤ ꯆꯠꯂꯒꯅꯦ, ꯑꯣꯏꯕ ꯑꯃ ꯂꯩ ꯁ꯭ꯋꯥꯏꯗ꯫ ꯂꯩ, ꯂꯩ꯫ ꯁꯨꯝ ꯈꯥꯝꯃ ꯊꯝꯃꯦ꯫ ꯁꯨꯃꯥꯏꯅ ꯀꯩꯅꯣ, ꯃꯦꯞꯀꯨꯝꯕ ꯍꯥꯞꯄꯤꯕꯁꯦ, ꯕꯥꯇꯣꯟꯗ ꯍꯥꯞꯄꯁꯦ, ꯁꯤ ꯌꯥꯝ ꯐꯩꯌꯦꯕ꯫ ꯀꯦꯃꯦꯔꯥꯃꯦꯟ ꯑꯩꯈꯣꯏꯗ ꯀꯟꯐ꯭ꯌꯨꯖꯤꯡ ꯆꯠꯄ ꯂꯩ ꯇꯥꯔꯒꯁꯨꯀꯣ, ꯁꯤ ꯌꯥꯝ ꯊꯤꯅ ꯐꯕ ꯊꯕꯛꯅꯤ ꯁꯤꯁꯦ꯫ ꯍꯜꯂꯣ ꯚꯥꯏ꯫ ꯍꯜꯂꯣ꯫ ꯑꯩꯗꯤ ꯕꯣꯔꯃꯌꯨꯝ ꯆꯠꯂꯦ꯫ ꯀꯩꯅꯣꯗꯣ ꯌꯧꯗ꯭ꯔꯤꯌꯦ, ꯌꯧꯕꯗꯤ꯫ ꯑꯌꯥ, ꯅꯪꯒꯤ i60ꯗꯣ ꯄꯥꯏꯔꯛꯇ꯭ꯔꯦ ꯑꯩꯁꯨ꯫ ꯑꯗꯨ ꯑꯣꯏꯔꯒꯅ ꯑꯩ ꯁꯤ ꯀꯩꯅꯣ, ꯑꯩ ꯁꯤ ꯀꯩꯅꯣ ꯍꯥꯎꯕꯨꯡꯃꯛꯇ ꯂꯩꯌꯦ꯫ ꯑꯗꯣ ꯅꯪ ꯍꯥꯏꯖꯤꯜꯂꯛꯑꯣꯔꯣ? ꯍꯥ? ꯑꯣ, ꯍꯣꯏ, ꯑꯩ ꯍꯥꯏꯖꯤꯜꯂꯛꯑꯒꯦ꯫ ꯊꯝꯃꯦ, ꯊꯝꯃꯦ꯫ ꯕꯣꯔꯃꯌꯨꯝ ꯌꯧꯔꯦ꯫ ꯄꯥꯏꯁꯟꯗ ꯍꯪꯉꯣ, ꯃꯥꯅ ꯄꯦꯟ ꯄꯨꯔꯛꯄꯗ ꯇꯨꯄꯤ ꯀꯥꯏ ꯊꯝꯃꯝꯒꯦꯅ꯫ ꯑꯣ, ꯗ꯭ꯔꯦꯁ ꯁꯦꯠꯄ ꯂꯣꯏꯔꯦ꯫ ꯑꯄꯨ ꯐꯣꯇꯣꯁꯨꯠ ꯀꯟꯅ ꯇꯧꯕꯤꯔꯤ꯫ ꯑꯗꯣ ꯑꯩꯅ ꯍꯥꯏꯕꯗꯣ ꯍꯧꯖꯤꯛꯀꯤꯗꯣ ꯇꯧ꯫ ꯁꯤ ꯃꯅꯤꯡꯗꯒꯤ ꯏꯟꯅꯔꯦꯗꯅ꯫ ꯍꯧꯖꯤꯛ ꯑꯄꯨꯒꯤ ꯇꯔꯟ ꯑꯃꯨꯛ ꯂꯥꯛꯑꯦ꯫ ꯑꯩꯒꯤ ꯂꯣꯏꯔꯦ ꯚꯤꯗꯤꯑꯣꯒꯤ꯫ ꯑꯩꯈꯣꯏ ꯇꯥꯃꯣ ꯑꯄꯨꯒꯤ꯫ ꯁꯤꯗ ꯂꯦꯞꯄꯤꯗꯣ꯫ ꯈꯨꯠꯁꯥꯁꯦ ꯃꯄꯥꯟꯗꯤ꯫ ꯍꯧꯖꯤꯛꯁꯦ ꯒꯤꯝꯕꯜ ꯔꯥꯎꯟ ꯑꯃ ꯀꯥꯞꯄ ꯂꯣꯏꯈ꯭ꯔꯦ꯫ ꯃꯈꯥꯒꯤ ꯖꯇ꯭ꯔꯥ ꯇꯧꯕ ꯀꯥꯞꯄ ꯊꯣꯛꯂꯛꯏꯅꯦ꯫ ꯐꯣꯇꯣ ꯈꯔ ꯀꯥꯞꯄꯤ꯫ ꯑꯩꯁꯦ ꯀ꯭ꯂꯣꯁꯅ ꯀꯩꯅꯣꯅ ꯀꯥꯞꯀꯦ ꯇꯧꯕꯅꯦ, R6ꯅꯀꯣ꯫ ꯒꯤꯝꯕꯜꯗ ꯑꯗꯨꯝ ND filter ꯄꯥꯟꯁꯤꯜꯂꯒ ꯊꯝꯃꯕꯅꯦꯕ ꯑꯩꯅ꯫ ND filter ꯍꯥꯞꯆꯤꯜꯂꯒ, ND ꯐꯤꯜꯇꯔꯅꯦ ꯁꯤꯁꯦ꯫ ꯑꯗꯨꯅꯦ ꯃꯌꯥꯝ ꯚꯤꯗꯤꯑꯣ ꯃꯈꯥ ꯑꯃꯨꯛ ꯌꯦꯡꯕꯤꯔꯣ꯫ ꯆꯠꯂꯛꯀꯦ꯫ ꯖꯇ꯭ꯔꯥ ꯇꯧꯔꯦ ꯍꯧꯖꯤꯛꯁꯦ꯫ ꯃꯥ ꯐꯣꯇꯣ ꯅꯝꯒꯦ, ꯐꯣꯇꯣ ꯅꯝꯒꯦ ꯑꯗꯨ ꯇꯧ ꯂꯩꯔꯦ꯫ ꯐꯣꯇꯣ, ꯑꯄꯨ ꯐꯣꯇꯣ ꯅꯝꯖꯒꯦ, ꯅꯝꯖꯒꯦ ꯀꯟꯅ ꯇꯧꯔꯤ꯫ ꯃꯤ ꯈꯔ ꯇꯤꯟꯕ ꯍꯧꯔꯦ꯫ ꯍꯣꯏ, ꯆꯞꯅꯤꯀꯣ ꯁꯥꯕꯩꯗ ꯑꯃꯨꯛ꯫ ꯍꯧꯖꯤꯛꯁꯦ ꯕꯣꯔ ꯖꯇ꯭ꯔꯥ ꯂꯣꯏꯔꯒ ꯊꯣꯛꯂꯛꯑꯦ꯫ ꯕꯣꯔ ꯂꯥꯛꯑꯦ꯫ ꯆꯐꯨ, ꯅꯪ ꯉꯁꯥꯏꯒꯤ ꯏꯁꯤꯡ ꯄꯤꯌꯨ ꯍꯥꯏ ꯇꯥꯏꯃꯤꯡꯗꯣ ꯈꯪꯕ꯭ꯔꯥ? ꯈꯅꯥꯎꯁꯦ ꯌꯥꯝ ꯇꯧꯁꯜꯂꯛꯄꯅꯦ꯫ ꯒꯔ ꯂꯥꯛꯁꯜ-, ꯂꯣꯛ ꯊꯨꯡꯉꯝꯗꯥꯏ ꯀꯩꯅꯣ ꯇꯧꯈꯠꯂꯛꯑꯦꯕ ꯑꯩꯁꯦ꯫ ꯈꯅꯥꯎ ꯊꯤ ꯅꯨꯡꯉꯥꯏꯇꯦ ꯉꯁꯤ꯫ ꯍꯣꯏ, ꯁꯤ ꯑꯃꯨꯛ ꯆꯞꯄꯗꯤ ꯁ꯭ꯋꯥꯏꯗ ꯆꯞꯇꯤ ꯆꯞꯇꯧ ꯃꯥꯟꯗꯦ꯫ ꯑꯗꯨꯅꯦ, ꯍꯣꯔꯦꯟ ꯑꯃꯨꯛ ꯎꯠꯂꯛꯀꯦ꯫ ꯑꯄꯨ, ꯅꯪ ꯖꯤꯝ ꯂꯨꯍꯣꯡꯕ ꯀꯥꯞꯄ ꯂꯥꯛꯑꯒ ꯁ꯭ꯇꯦꯟ, ꯀꯩꯅꯣ, ꯀꯩ, ꯃꯥꯎꯟ ꯄꯨꯗꯕꯤ ꯂꯥꯛꯄ ꯅꯨꯄꯥ ꯇꯧꯕ ꯉꯝꯕ ꯃꯤꯅꯤ ꯌꯦꯡꯉꯨꯁꯦ꯫ ꯑꯩ ꯍꯧꯖꯤꯛ ꯕꯣꯔ ꯆꯪꯈ꯭ꯔ ꯃꯇꯨꯡꯗ ꯀꯩꯅꯥ ꯀꯦꯕ ꯀꯥꯞꯀꯦ ꯇꯧꯅꯤ꯫ ꯀꯩꯅꯥ ꯗ꯭ꯔꯦꯁ ꯂꯣꯏꯁꯜꯂꯤ꯫ ꯑꯗꯨ ꯉꯥꯏꯔꯤꯅꯤ ꯃꯄꯥꯟ ꯆꯪꯕ ꯌꯥꯗꯕ ꯇꯥꯏꯃꯤꯡ ꯑꯣꯏꯕꯀꯣ꯫ ꯑꯗꯨꯗꯨꯒꯤ ꯑꯃꯁꯦ ꯃꯇꯥꯊꯤ ꯁꯥꯔꯤꯁꯦ꯫ ꯑꯃꯅꯦ ꯑꯩ ꯇꯥꯕꯗ꯫ ꯉꯔꯥꯡꯗꯤ ꯚꯤꯗꯤꯑꯣꯁꯦ ꯑꯩ ꯅꯝꯒꯦ ꯇꯧꯕꯅꯦ, ꯊꯥꯒꯠꯂꯛꯀꯦ ꯇꯧꯕꯅꯦ, ꯑꯗꯨꯗ ꯂꯣꯏꯁꯤꯟꯕꯁꯦ ꯉꯝꯗ꯭ꯔꯕ꯫ ꯍꯥꯏꯗꯤ ꯌꯥꯝ ꯊꯤ ꯋꯥꯔꯦꯕꯀꯣ ꯉꯔꯥꯡꯗꯣ꯫ ꯑꯗꯨꯗꯨꯅ ꯑꯩ ꯉꯁꯤꯁꯦ ꯑꯣꯏꯅ ꯅꯦꯅꯥ ꯇꯥꯅ ꯊꯥꯒꯠꯂꯒꯦꯅ ꯉꯁꯤ ꯊꯥꯒꯠꯆꯔꯛꯄꯅꯦ ꯚꯤꯗꯤꯑꯣꯁꯤꯐꯥꯎꯗꯤ꯫ ꯉꯔꯥꯡ ꯗꯦꯠ 8ꯇ, 8ꯀꯤ ꯂꯨꯍꯣꯡꯕꯅꯦꯕꯀꯣ꯫ ꯉꯍꯥꯟ ꯑꯩꯅ ꯍꯩꯖꯤꯡꯄꯣꯠꯀꯤ ꯕꯤꯍꯥꯏꯟ ꯁꯤꯟ ꯍꯥꯞꯆꯔꯛꯄꯗꯣ꯫ ꯑꯗꯣ ꯀꯩꯅꯣꯗꯣ, ꯑꯩ ꯆꯦꯅꯦꯜ ꯑꯃ ꯑꯅꯧꯕ ꯁꯥꯏꯟ ꯃꯥꯂꯣꯝ ꯑꯣꯐꯤꯁꯤꯌꯦꯜꯁꯤꯗꯁꯨ ꯑꯩ ꯍꯥꯟꯅꯁꯨ ꯑꯩꯅ ꯍꯥꯏꯖꯈ꯭ꯔꯦ, ꯋꯦꯗꯤꯡ ꯉꯥꯛꯇ ꯍꯥꯞꯆꯕꯅꯦ ꯁꯤꯒꯤ ꯆꯦꯅꯦꯜꯁꯦꯀꯣ꯫ ꯋꯦꯗꯤꯡꯒꯤ ꯑꯣꯏꯅ ꯂꯣꯏ ꯍꯥꯞꯄꯒꯦꯅ ꯇꯧꯕꯅꯦꯕꯀꯣ ꯁꯤꯁꯦ, ꯌꯦꯠꯁꯟꯅꯅꯤꯡꯗꯕ꯫ ꯑꯗꯨꯅ ꯑꯩ ꯑꯇꯣꯞꯄ ꯀꯟꯇꯦꯟꯁꯨ ꯑꯩ ꯁꯤꯗ ꯑꯞꯂꯣꯗ ꯇꯧꯖꯗꯕꯅꯦ꯫ ꯁꯦꯀꯦꯟ ꯆꯦꯅꯦꯜꯁꯦ ꯑꯞꯂꯣꯗ ꯇꯧꯗ꯭ꯔꯕꯅꯦꯕꯀꯣ ꯁꯤꯗ ꯑꯩꯅ꯫ ꯍꯥꯏꯕ ꯃꯤꯟꯁ ꯑꯇꯩ ꯅꯠꯇꯕ, ꯑꯩꯅ ꯋꯦꯗꯤꯡꯁꯦ ꯄꯤꯈ꯭ꯔꯅꯤꯀꯣ, ꯑꯗꯨꯗꯨꯒ ꯀꯅꯥ ꯈꯪꯅꯤ, ꯚꯥꯏꯔꯁꯀꯤ ꯃꯇꯝ ꯑꯣꯏꯕꯅꯤꯅ ꯚꯥꯏꯔꯁ ꯆꯪꯈ꯭ꯔ ꯈꯣꯠꯂꯒ, ꯍꯥꯏꯗꯤ ꯐꯥꯏꯜ ꯀꯔꯞ ꯇꯧꯈꯤꯕ ꯈꯣꯠꯈꯤꯕ ꯃꯌꯥꯝ ꯊꯦꯡꯅꯩꯌꯦꯕꯀꯣ ꯑꯩ ꯏꯁꯥꯃꯛꯇꯁꯨ꯫ ꯑꯗꯨꯗꯨꯅ ꯁꯤꯒꯤ ꯄ꯭ꯔꯣꯕ꯭ꯂꯦꯝꯁꯦ ꯂꯩꯇꯅꯕ ꯑꯩꯅ ꯑꯣꯜꯗꯤ ꯂꯣꯏ ꯊꯥꯒꯠꯄꯅꯦꯕꯀꯣ꯫ ꯑꯗꯒꯤ ꯀꯩꯅꯣ, ꯐꯣꯇꯣꯁꯤꯁꯨ ꯑꯩ ꯋꯦꯕꯁꯥꯏꯠ ꯊꯥꯒꯠꯄꯅꯦ꯫ ꯋꯦꯕꯁꯥꯏꯠꯀꯤꯁꯤꯁꯨ ꯑꯩ ꯅꯣꯡꯃ ꯃꯊꯪꯒꯤ ꯚꯤꯗꯤꯑꯣꯗ ꯑꯩ ꯁꯣꯏꯗꯅ ꯍꯥꯏꯖꯒꯦ꯫ ꯋꯦꯕꯁꯥꯏꯠ ꯑꯩꯒꯤ ꯂꯩꯕꯅꯦ, ꯑꯗꯣ ꯃꯌꯥꯝ ꯈꯪꯉꯒꯁꯨ ꯑꯗꯨꯝ ꯋꯦꯕꯁꯥꯏꯠꯁꯦ ꯆꯪꯕꯤꯕ ꯑꯗꯨꯝ ꯌꯥꯕꯅꯦꯕꯀꯣ꯫ ꯑꯗꯣ ꯉꯁꯤ ꯚꯤꯗꯤꯑꯣꯁꯦ ꯁꯨꯃꯥꯏꯅ ꯅꯨꯡꯉꯥꯏꯔꯒꯗꯤ ꯑꯩ ꯃꯊꯪꯗꯁꯨ ꯑꯩꯒꯤ ꯀ꯭ꯂꯥꯏꯟ ꯂꯥꯛꯄ ꯃꯇꯝꯗ ꯁꯨꯃꯥꯏꯅ ꯁꯣꯏꯗꯅ ꯑꯩ ꯚꯤꯗꯤꯑꯣ ꯁꯦꯝꯖꯔꯛꯀꯦ, ꯁꯨꯃꯥꯏꯅ ꯕꯤꯍꯥꯏꯟ, ꯍꯥꯏꯗꯤ ꯕꯤꯍꯥꯏꯟ ꯁꯤꯟ ꯁꯨꯝ ꯅꯝꯖꯔꯛꯀꯦꯕꯀꯣ꯫ ꯑꯗꯣ ꯁꯤ ꯚꯤꯗꯤꯑꯣꯁꯦ ꯅꯨꯡꯉꯥꯏꯔꯒꯗꯤ ꯂꯥꯏꯛ ꯇꯧꯕꯤꯔꯝꯃꯣ, ꯑꯗꯨꯒ ꯀꯃꯦꯟ ꯁꯦꯛꯁꯟꯗ ꯀꯩꯀꯩ ꯍꯥꯏꯗꯤ ꯍꯥꯏꯕꯤꯅꯤꯡꯕꯁꯨ ꯍꯥꯏꯕꯤꯔꯛꯑꯣ꯫ ꯑꯗꯨꯒ ꯑꯩ ꯚꯤꯗꯤꯑꯣꯁꯦ ꯅꯨꯡꯉꯥꯏꯇ꯭ꯔꯒꯁꯨ ꯁꯦꯝꯗꯣꯛꯅꯤꯡꯕ, ꯂꯥꯏꯛ, ꯀꯟꯇꯦꯟꯒꯤ ꯃꯇꯥꯡꯗ ꯑꯩ ꯚꯤꯗꯤꯑꯣꯁꯦ ꯅꯨꯡꯉꯥꯏꯇ꯭ꯔꯒꯁꯨ ꯑꯗꯨꯝ ꯍꯥꯏꯕꯤꯔꯛꯑꯣ, ꯑꯩ ꯁꯦꯝꯗꯣꯛꯆꯒꯦ꯫ ꯑꯗꯒꯤ ꯀꯩ ꯁꯣꯏꯔꯒꯦ ꯈꯣꯠꯂꯒꯦꯁꯨ ꯑꯗꯨꯝ ꯍꯥꯏꯕꯤꯔꯛꯑꯣ꯫ ꯑꯗꯣ ꯉꯁꯤ ꯚꯤꯗꯤꯑꯣꯁꯦ ꯅꯨꯡꯉꯥꯏꯔꯒꯗꯤ ꯂꯥꯏꯛ ꯇꯧꯕꯤꯔꯝꯃꯣ, ꯑꯗꯨꯒ ꯑꯅꯧꯕ ꯁꯕꯁꯀ꯭ꯔꯥꯏꯕꯔ ꯑꯣꯏꯇꯥꯔꯗꯤ ꯁꯕꯁꯀ꯭ꯔꯥꯏꯕ ꯇꯧꯁꯟꯕꯤꯔꯣ, ꯅꯥꯀꯟꯒꯤ ꯅꯣꯇꯤꯐꯤꯀꯦꯁꯟꯗꯣ ꯑꯣꯜ ꯊꯝꯕꯤꯔꯣ꯫ ꯑꯗꯨ ꯑꯣꯏꯇꯥꯔꯗꯤ ꯑꯩꯅ ꯚꯤꯗꯤꯑꯣ ꯍꯥꯞꯂꯛꯄ ꯃꯇꯝꯗ ꯑꯗꯨꯝ ꯊꯦꯡꯅꯕꯤꯔꯅꯤ꯫ ꯑꯗꯨꯒ ꯃꯌꯥꯝ, ꯑꯩ ꯍꯧꯖꯤꯛꯀꯥꯟ ꯚꯤꯗꯤꯑꯣꯁꯦ ꯑꯗꯨꯝ ꯆꯥꯡ ꯅꯥꯏꯅ ꯑꯩ ꯍꯥꯞꯄꯒꯦꯅꯁꯨ ꯈꯟꯖꯩ꯫ ꯍꯥꯏꯗꯤ ꯑꯩ ꯍꯛꯆꯥꯡ ꯀꯔꯤꯝ ꯄ꯭ꯔꯣꯕ꯭ꯂꯦꯝ ꯂꯩꯇ꯭ꯔꯦ ꯍꯧꯖꯤꯛꯁꯦ, ꯑꯗꯨꯝ ꯐꯤꯠ ꯑꯣꯏꯔꯦꯕ ꯍꯛꯆꯥꯡꯁꯦꯀꯣ꯫ ꯑꯗꯨꯕꯨ ꯖꯤꯝ ꯅꯨꯡ ꯁꯥꯟꯅꯕ ꯈꯣꯠꯅꯕꯗꯤ ꯌꯥꯗ꯭ꯔꯤ, ꯊꯥ 3 ꯂꯩꯔꯒ ꯁꯥꯟꯅꯧ ꯈꯣꯠꯅꯧ ꯍꯥꯏꯌꯦꯕꯀꯣ꯫ ꯑꯗꯣ ꯑꯩ ꯑꯗꯨꯕꯨꯗꯤ ꯀꯩꯝ ꯇꯧꯗ꯭ꯔꯦ꯫ ꯑꯗꯣ ꯑꯣꯜꯔꯦꯗꯤ ꯑꯗꯨꯝ ꯁꯤ ꯆꯦꯅꯦꯜꯁꯤꯗꯤ ꯌꯥꯔꯤꯈꯩ ꯑꯩ ꯁꯨꯃꯥꯏꯅ ꯕ꯭ꯂꯣꯛꯀꯨꯝꯕ ꯑꯗꯒꯤ ꯇ꯭ꯌꯨꯇꯣꯔꯤꯌꯦꯜꯒꯨꯝꯕ ꯃꯔꯛ ꯃꯔꯛꯇ ꯇꯧꯔꯤꯅ ꯑꯩꯅꯀꯣ, ꯇ꯭ꯌꯨꯇꯣꯔꯤꯌꯦꯜꯒꯨꯝꯕ ꯑꯩ ꯍꯥꯞꯆꯔꯛꯀꯦ꯫ ꯑꯗꯣ ꯋꯦꯗꯤꯡꯒꯤ ꯑꯣꯏꯅꯗꯤ ꯑꯩ ꯁꯨꯃꯥꯏꯅ BTS ꯁꯝꯕ ꯀꯥꯟꯁꯤꯗ ꯍꯥꯏꯐꯦꯠ ꯁꯤꯅꯦꯃꯥꯇꯤꯛ ꯃꯇꯦꯛ ꯃꯇꯦꯛ ꯁꯨꯝ ꯍꯥꯞꯄ ꯅꯠꯇꯅꯗꯤ ꯍꯥꯞꯄꯔꯣꯏꯒꯦ꯫ ꯍꯥꯏꯗꯤ ꯋꯦꯗꯤꯡꯁꯦ ꯀꯅꯥꯒꯨꯝꯕ ꯌꯦꯡꯅꯤꯡꯗꯕꯁꯨ ꯌꯥꯎꯋꯤꯗꯅ, ꯑꯗꯨꯒꯨꯝꯕꯒꯤ ꯄ꯭ꯔꯣꯕ꯭ꯂꯦꯝꯁꯨ ꯂꯩꯕ꯫ ꯑꯗꯨꯃꯥꯏꯅ ꯕ꯭ꯂꯣꯛꯀ ꯇ꯭ꯌꯨꯇꯣꯔꯤꯌꯦꯜꯇꯪ ꯍꯥꯞꯄꯒꯦ꯫ ꯑꯣꯟꯂꯤ ꯋꯦꯗꯤꯡ, ꯑꯩꯒꯤ ꯀꯥꯞꯆꯔꯤꯕ ꯄ꯭ꯔꯣꯐꯦꯁꯟꯁꯤꯒꯤ ꯑꯣꯏꯅ ꯋꯦꯗꯤꯡꯁꯦ ꯊꯝꯖꯔꯒꯦ꯫ ꯑꯗꯣ ꯁꯤ ꯆꯦꯅꯦꯜꯁꯤꯗꯗꯤ ꯑꯩ, ꯁꯤꯒꯤ ꯆꯦꯅꯦꯜ ꯁꯥꯏ ꯃꯔꯝꯁꯤꯗꯗꯤ ꯑꯗꯨꯝ ꯃꯌꯥꯝ ꯑꯩꯅ ꯀꯥꯞꯈꯤꯕ ꯋꯦꯗꯤꯡꯒꯨꯝꯕ ꯌꯦꯡꯕꯤꯅꯤꯡ ꯇꯥꯔꯁꯨ, ꯑꯗꯒꯤ ꯕꯨꯛꯀꯨꯝꯕ ꯇꯧꯕꯤꯅꯤꯡ ꯇꯥꯔꯒꯁꯨ ꯆꯦꯅꯦꯜ ꯆꯪꯕꯤꯔꯒ ꯌꯦꯡꯕꯤꯔꯣ꯫ ꯑꯗꯣ ꯄꯥꯝꯕꯤꯔꯒꯗꯤ ꯑꯗꯨꯝ ꯕꯨꯀꯤꯡ ꯇꯧꯕꯤꯕ ꯌꯥꯔꯅꯤ꯫ ꯑꯗꯣ ꯃꯌꯥꯝ ꯉꯁꯤ ꯚꯤꯗꯤꯑꯣ ꯁ꯭ꯋꯥꯏ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫